ꯇꯧꯔꯤꯕ ꯄ꯭ꯔꯣꯇꯦꯁꯁꯦ ꯑꯩꯈꯣꯏꯒꯤ ꯄꯦꯟꯗꯕꯒꯤ ꯇꯧꯕꯅꯤ꯫ ꯁꯦꯡꯅ ꯍꯥꯏꯔꯕꯗ ꯑꯁꯤꯒꯨꯝꯂꯕ ꯃꯩ ꯍꯧꯔꯕ ꯕꯤꯜꯁꯦ ꯄꯥꯁ ꯇꯧꯕ ꯃꯔꯝꯅ ꯋꯤꯗ꯭ꯔꯣ ꯇꯧꯕ ꯄꯥꯝꯕꯒꯤꯗꯃꯛꯇ ꯑꯩꯈꯣꯏꯅ ꯑꯁꯤꯒꯨꯝꯕ ꯏꯍꯧꯁꯤ ꯍꯧꯕꯅꯤ꯫ ꯃꯔꯝ ꯑꯗꯨꯅ ꯑꯩꯈꯣꯏꯅ ꯏꯍꯧ ꯍꯧꯔꯤꯕ ꯑꯩꯈꯣꯏ ꯑꯁꯤꯕꯨ ꯅꯨꯄꯤꯁꯤꯡ ꯑꯁꯤ ꯐꯥꯕ ꯃꯇꯝꯗ ꯗꯤꯜꯂꯤ ꯄꯨꯂꯤꯁꯅ ꯅꯤꯄꯥꯁꯤꯡꯅ ꯀꯔꯤ ꯃꯔꯝꯒꯤ ꯑꯩꯈꯣꯏꯕꯨ ꯐꯥꯔꯤꯕꯅꯣ? ꯐꯥꯐꯝ ꯊꯣꯛꯄ꯭ꯔꯥ? ꯅꯨꯄꯤ ꯄꯨꯂꯤꯁ ꯌꯥꯎꯗꯅ ꯐꯥꯔꯕꯁꯨ ꯅꯨꯄꯤ ꯄꯨꯂꯤꯁꯅ ꯐꯥꯎ꯫ ꯑꯩꯈꯣꯏꯕꯨ ꯏꯟꯗꯤꯌꯥꯒꯤ ꯃꯈꯥꯗ ꯂꯩꯌꯦꯅ ꯎꯁꯤꯠꯇ꯭ꯔꯤꯕ ꯅꯠꯇ꯭ꯔꯥ? ꯅꯨꯄꯤꯁꯤꯡꯕꯨ ꯃꯤꯑꯣꯟ ꯃꯤꯅꯩ ꯇꯧꯔꯤꯁꯤ ꯃꯈꯣꯏꯒꯤ ꯃꯈꯥꯗ ꯂꯩ ꯍꯥꯏꯅ ꯎꯁꯤꯠꯇ꯭ꯔꯤꯕ ꯅꯠꯇ꯭ꯔꯥ? ꯃꯅꯤꯄꯨꯔꯒꯤ ꯆꯤꯐ ꯃꯤꯅꯤꯁꯇꯔ ꯕꯤꯔꯦꯟ ꯍꯧꯖꯤꯛ ꯀꯔꯤ ꯇꯧꯔꯤ? ꯃꯅꯤꯄꯨꯔꯒꯤ ꯄ꯭ꯔꯖꯥ ꯃꯤꯌꯥꯝꯒ ꯃꯍꯥꯛꯀ ꯂꯣꯏꯅꯅ ꯑꯩꯈꯣꯏ ꯍꯧꯖꯤꯛ ꯏꯟꯗꯤꯌꯥꯗꯒꯤ ꯇꯣꯉꯥꯟꯅ ꯇꯥꯕꯒꯤ ꯃꯇꯝ ꯌꯧꯔꯦ꯫ ꯋꯥꯏ? ꯃꯍꯥꯛ ꯀꯔꯤ ꯇꯨꯃꯤꯟꯅ ꯂꯩꯔꯤ? ꯃꯅꯤꯄꯨꯔꯒꯤ ꯑꯗꯨꯒꯨꯝꯂꯕ BJPꯒꯤ MPꯅ ꯀꯩꯗꯧꯔꯤ? ꯚꯥꯔꯠꯀꯤ ꯄꯥꯔꯂꯤꯌꯥꯃꯦꯟꯇ ꯃꯥꯅ ꯇꯨꯃꯤꯟꯅ ꯂꯩꯕꯒꯤ ꯋꯥ ꯉꯥꯡꯗꯕꯒꯤ ꯃꯔꯝ ꯀꯔꯤꯅꯣ? ꯃꯅꯤꯄꯨꯔ ꯄ꯭ꯔꯖꯥ ꯃꯤꯌꯥꯝꯅ, ꯅꯣꯔꯠ ꯏꯁ ꯄꯨꯝꯅꯃꯛꯅ ꯑꯁꯨꯛ ꯌꯥꯝꯕ ꯏꯍꯧ ꯇꯧꯔ ꯃꯇꯝꯗ ꯑꯗꯨꯒꯨꯝꯂꯕ BJPꯒꯤ ꯚꯕꯥꯅꯟꯗꯅ ꯉꯁꯤ ꯃꯔꯣꯟ ꯊꯣꯛꯇꯕꯗꯧꯅ ꯇꯨꯃꯤꯟꯅ ꯀꯔꯤꯒꯤ ꯂꯩꯔꯤꯕꯅꯣ? ꯃꯁꯤ ꯃꯥꯅ ꯄꯦꯟꯗꯦ꯫ ꯅꯨꯄꯤ ꯄꯨꯂꯤꯁꯅ ꯐꯥꯎ, ꯐꯥꯒꯦ ꯍꯥꯏꯔꯁꯨ ꯀꯔꯤꯒꯤ ꯅꯤꯄꯥ ꯄꯨꯂꯤꯁꯅ ꯀꯔꯤꯒꯤ ꯑꯍꯜ ꯑꯣꯏꯔꯕ ꯑꯩꯉꯣꯟꯗ ꯏꯟꯕ ꯀꯥꯎꯕ ꯀꯔꯤꯒꯤ ꯃꯔꯝꯒꯤ ꯇꯧꯕꯒꯦ? ꯑꯩꯈꯣꯏꯒꯤ ꯏꯔꯝꯗꯝ ꯃꯅꯤꯄꯨꯔ ꯑꯁꯤꯕꯨ ꯎꯁꯤꯠꯇꯕ ꯅꯠꯇ꯭ꯔꯥ? ꯏꯟꯗꯤꯌꯥꯒꯤ ꯃꯈꯥꯗ ꯂꯩꯌꯦꯅ꯫ ꯃꯔꯝ ꯑꯗꯨꯅ ꯏꯃꯥꯒꯤ ꯊꯃꯣꯏꯗꯗꯤ ꯏꯟꯗꯤꯌꯥꯒꯤꯗꯒꯤ ꯇꯣꯉꯥꯟꯅ ꯇꯥꯖꯔꯒꯦ ꯍꯥꯏꯕꯁꯦ ꯍꯥꯏꯕ ꯇꯥꯕꯅꯤ꯫ ꯌꯥꯝꯅ ꯄꯦꯟꯗ꯭ꯔꯦ ꯉꯁꯤꯗꯤ꯫ ꯏꯆꯥꯁꯤꯡꯗꯁꯨ ꯐꯨꯕ ꯆꯩꯕ ꯇꯧꯕ ꯏꯟꯕ ꯀꯔꯤ ꯃꯔꯝꯒꯤꯅꯣ? ꯄꯦꯟꯗꯕꯒꯤ ꯇꯧꯔꯤꯕꯅꯤ ꯍꯥꯏꯅ ꯋꯥꯈꯜꯁꯦ ꯈꯟꯊꯔꯀꯥꯟꯗ ꯀꯔꯤ ꯃꯔꯝꯒꯤꯅꯣ ꯃꯣꯏꯅ ꯑꯁꯨꯃꯥꯏꯅ ꯇꯧꯔꯤꯕꯁꯦ? ꯃꯣꯏꯅ ꯊꯦꯝꯖꯤꯟꯕꯤꯐꯝ ꯊꯣꯛꯇ꯭ꯔꯥ? ꯄꯦꯟꯗꯦ, ꯃꯈꯣꯏꯒꯤ ꯃꯔꯝ ꯃꯁꯛꯇ ꯄꯦꯟꯗꯦ꯫